ꯌꯥꯏꯐꯔꯦ ꯌꯥꯏꯐꯔꯦ ꯉꯁꯤ ꯍꯩꯆꯛ ꯃꯥꯂꯦꯐꯝ ꯄꯥꯜꯆꯛ ꯀꯨꯝꯁꯤꯡ 1912 ꯑꯩꯈꯣꯏꯒꯤ ꯏꯔꯥꯏ ꯅꯨꯃꯤꯠꯀꯤ ꯄꯨꯡꯐꯝ ꯆꯪꯂꯛꯄ ꯈꯨꯃꯟ ꯏꯌꯨ ꯂꯣꯏꯁꯤꯜꯂꯛꯄ ꯑꯍꯥꯟꯕ ꯆꯤꯡꯒꯩ ꯍꯨꯜꯂꯛꯄ ꯏꯔꯥꯏ ꯅꯨꯃꯤꯠꯀꯤ ꯑꯍꯥꯟꯕ ꯆꯤꯡꯒꯩ ꯍꯨꯜꯂꯛꯄꯒꯤ ꯃꯇꯝ ꯑꯁꯤꯗ ꯈꯨꯃꯟ ꯌꯦꯅꯤꯡꯕꯤꯕ ꯑꯩꯍꯥꯛꯅ ꯑꯁꯤꯒꯨꯝꯂꯕ ꯑꯩꯈꯣꯏꯒꯤ ꯃꯤꯇꯩ ꯄꯣꯏꯔꯩꯂꯝꯗꯝ ꯑꯁꯤꯒꯤ ꯎꯃꯪ ꯂꯥꯏ ꯆꯥꯎꯝ 63 ꯂꯩꯔꯤꯕ ꯑꯁꯤꯒꯤ ꯃꯅꯨꯡ ꯑꯁꯤꯗ ꯆꯉꯥꯡꯀꯩ ꯎꯆꯦꯛꯀꯣꯟ ꯍꯥꯏꯗꯅ ꯂꯩꯔꯤꯕ ꯈꯨꯟ ꯑꯁꯤꯒꯤꯗ ꯂꯩꯔꯤꯕ ꯑꯩꯈꯣꯏꯒꯤ ꯏꯕꯦꯟꯗꯧ ꯑꯩꯈꯣꯏꯒꯤ ꯏꯕꯨꯙꯧ ꯈꯨꯃꯣꯝꯕ ꯏꯕꯦꯟꯗꯧ ꯌꯥꯡꯂꯩꯉꯥꯟꯕꯤ ꯍꯥꯏꯔꯤꯁꯦ ꯑꯩꯈꯣꯏꯒꯤ ꯏꯕꯦꯟꯗꯧ ꯌꯥꯡꯂꯩꯉꯥꯟꯕꯤ ꯍꯥꯏꯅꯁꯨ ꯈꯪꯅꯔꯤꯕꯤ ꯑꯁꯤ ꯃꯥꯒꯤ ꯃꯃꯤꯡ ꯑꯁꯤ ꯑꯁꯦꯡꯕ ꯌꯥꯡꯂꯩꯉꯥꯟꯕꯤ ꯀꯧꯕ ꯅꯠꯇꯦ ꯑꯇꯣꯞꯄ ꯃꯃꯤꯡ ꯑꯃ ꯂꯩ ꯌꯥꯡꯂꯩ ꯍꯥꯏꯕ ꯈꯨꯟꯗꯨꯗ ꯂꯥꯟ ꯇꯥꯕ ꯆꯠꯄ ꯃꯇꯝꯗ ꯌꯥꯡꯂꯩ ꯈꯨꯟꯗꯣ ꯉꯝꯃꯒ ꯂꯥꯛꯏ ꯍꯥꯏꯗꯅ ꯑꯗꯨꯒꯤ ꯌꯥꯡꯂꯩ ꯍꯥꯏꯔꯤꯕ ꯂꯝ ꯑꯗꯨꯒꯤ ꯀꯣꯂꯣꯅꯤꯅ ꯂꯧꯔꯒ ꯌꯥꯡꯂꯩ ꯈꯨꯟꯗꯨꯕꯨ ꯉꯝꯃꯦ ꯍꯥꯏꯗꯅ ꯌꯥꯡꯂꯩ ꯉꯝꯄꯤ ꯍꯥꯏꯅ ꯊꯣꯟꯈꯤꯕꯅꯤ ꯑꯗꯨꯉꯩꯗ ꯃꯁꯤꯗ ꯍꯥꯏꯔꯤꯕ ꯑꯩꯈꯣꯏꯒꯤ ꯎꯃꯪ ꯂꯥꯏ ꯑꯁꯤꯗ ꯂꯩꯔꯤꯕꯤ ꯏꯕꯦꯟꯗꯧ ꯑꯁꯤꯒꯤ ꯃꯥꯁꯤ ꯃꯥꯒꯤ ꯌꯨꯝꯅꯥꯛ ꯑꯁꯤ ꯈꯨꯃꯟꯊꯦꯟ ꯅꯤꯉꯣꯜꯅꯤ ꯍꯥꯏꯕꯗꯤ ꯆꯉꯥꯡꯒꯩ ꯎꯆꯦꯛꯀꯣꯟ ꯒꯤ ꯎꯃꯪ ꯂꯥꯏꯒꯤ ꯏꯄꯦꯟꯊꯧꯒꯤ ꯌꯨꯝꯅꯥꯛꯁꯤ ꯈꯨꯃꯟꯊꯦꯝꯅꯤ ꯈꯨꯃꯟꯊꯦꯝ ꯅꯤꯉꯣꯜꯅꯤ ꯈꯨꯃꯟ ꯌꯦꯛ ꯁꯂꯥꯏꯒꯤ ꯅꯤꯉꯣꯜꯅꯤ ꯁꯤꯅꯤꯀꯣ ꯃꯥꯁꯤ ꯈꯨꯃꯟ ꯌꯦꯛ ꯁꯂꯥꯏꯒꯤ ꯅꯤꯉꯣꯜꯅꯤ ꯃꯥꯅ ꯃꯌꯨꯝ ꯄꯥꯜꯂꯤꯕꯒꯤ ꯌꯨꯝꯅꯥꯛ ꯑꯃꯁꯨꯡ ꯌꯦꯛ ꯁꯂꯥꯏꯗꯨꯅ ꯀꯣꯟꯅ ꯃꯊꯪꯁꯤꯟ ꯑꯩ ꯍꯥꯏꯗꯖꯔꯛꯀꯦ ꯉꯁꯤꯒꯤꯗꯤ ꯃꯇꯥꯡ ꯑꯁꯤꯗ ꯇꯦꯟꯁꯤꯟꯖꯔꯤ ꯌꯥꯏꯐꯔꯦ